ꯀꯥꯡꯄꯣꯛꯄꯤꯒꯤ CSOꯁꯤꯡꯅ ꯑꯅꯧꯕ ꯆꯍꯤ ꯏꯪ 2026ꯇꯒꯤ ꯃꯄꯨꯡ ꯐꯥꯅ ꯃꯨꯊꯠꯂꯒꯅꯤ ꯍꯥꯏꯔꯤꯕꯁꯤꯒꯤ ꯃꯃꯥꯡꯗ, ꯆꯍꯤꯁꯤꯒꯤ 2026 ꯂꯥꯛꯇ꯭ꯔꯤꯉꯩ ꯃꯃꯥꯡꯗ ꯌꯥꯝ ꯐꯖꯅ ꯃꯄꯨꯡ ꯐꯥꯅ ꯊꯥꯕ, ꯂꯣꯛꯄ, ꯐꯖꯅ ꯂꯣꯛꯑꯕ ꯃꯇꯨꯡꯗ ꯃꯈꯣꯏꯒꯤ ꯆꯞ ꯆꯥꯅ ꯊꯝꯃꯦ ꯍꯥꯏꯔꯒ 2026ꯇꯒꯤ ꯃꯄꯨꯡ ꯐꯥꯅ ꯃꯨꯊꯠꯂꯒꯅꯤ ꯍꯥꯏꯕꯒꯤ ꯋꯥꯔꯦꯞ ꯂꯧꯔꯤꯁꯤꯅꯗꯤ ꯀꯔꯤ ꯈꯣꯡꯊꯥꯡ ꯂꯩꯕꯒꯤꯅꯣ ꯑꯃꯗꯤ ꯀꯔꯝꯕ ꯋꯥꯈꯜꯂꯣꯟꯗꯒꯤ ꯑꯣꯏꯔꯛꯄ ꯌꯥꯕꯒꯦ ꯍꯥꯏꯕꯗꯨ ꯀꯌꯥ ꯊꯣꯛꯅ ꯌꯦꯡꯕ ꯌꯥꯅꯤ? ꯑꯣꯖꯥ, ꯀꯃꯥꯏꯅ ꯊꯝꯕꯤꯅꯤ? ꯁꯅꯥ, ꯑꯩꯈꯣꯏꯒꯤ ꯂꯩꯔꯤꯕ ꯃꯅꯤꯄꯨꯔꯒꯤ ꯖꯣꯒ꯭ꯔꯥꯐꯤꯀꯦꯜ ꯂꯣꯀꯦꯁꯟ ꯑꯃꯗꯤ ꯃꯥꯂꯦꯝ ꯄꯨꯝꯕꯅ ꯍꯧꯖꯤꯛ ꯈꯪꯉꯝꯅꯤ꯫ ꯑꯩꯈꯣꯏ ꯀꯨꯀꯤ ꯀꯝꯃ꯭ꯌꯨꯅꯤꯇꯤꯒꯤ ꯀꯩꯅꯣꯁꯤꯡꯁꯤꯅ ꯑꯩꯈꯣꯏꯒꯤ ꯐꯣꯔꯦꯁ ꯂꯦꯟ ꯃꯈꯩꯁꯦ ꯂꯣꯏꯅ ꯀꯣꯛꯊꯣꯛꯑꯒ ꯑꯩꯈꯣꯏꯒꯤ ꯄꯣꯄꯤꯁꯤ ꯃꯥꯁ ꯀꯜꯇꯤꯚꯦꯁꯟ ꯇꯧꯔꯒ ꯍ꯭ꯌꯨꯖ ꯑꯦꯃꯥꯎꯟ, ꯀꯔꯣꯔ ꯀꯔꯣꯔ ꯀꯩꯅꯣ ꯃꯌꯥꯝ ꯑꯃ ꯇꯥꯜꯂꯦ꯫ ꯃꯁꯤ ꯈꯪꯉꯛꯑꯕꯅꯤꯅ ꯍꯧꯖꯤꯛꯁꯤ ꯀꯨꯞꯁꯟꯅꯕ ꯍꯣꯠꯅꯕ ꯑꯃꯗꯤ ꯑꯩꯈꯣꯏꯒꯤ ꯂꯩꯔꯤꯕ ꯃꯤꯌꯥꯝꯗ ꯑꯃꯗꯤ ꯂꯩꯔꯤꯕ ꯃꯥꯂꯦꯝꯒꯤ ꯊꯥꯛꯇ ꯏꯟꯗꯤꯌꯥꯒꯤ ꯑꯇꯣꯞ ꯑꯇꯣꯞꯄ ꯁ꯭ꯇꯦꯠꯁꯤꯡ ꯃꯃꯥꯡꯁꯤꯗ ꯀꯨꯀꯤꯒꯤ ꯂꯩꯔꯤꯕ CSOꯁꯤꯡ ꯀꯩꯅꯣꯁꯤꯡꯁꯤꯅ ꯃꯁꯤ ꯑꯩꯈꯣꯏ ꯄꯣꯄꯤ ꯊꯥꯕꯁꯤ ꯑꯩꯈꯣꯏ ꯕꯦꯟ ꯇꯧꯔꯦ ꯍꯥꯏꯗꯨꯅ ꯃꯁꯤꯒꯤ ꯃꯤꯌꯥꯝꯗ ꯑꯩꯈꯣꯏꯒꯤ ꯊꯣꯛꯑꯒ, ꯍꯥꯏꯗꯤ ꯂꯥꯛꯏꯕ ꯉꯁꯥꯏꯒꯤ ꯃꯅꯤꯄꯨꯔ ꯄ꯭ꯔꯖꯥꯅ ꯂꯥꯎꯔꯤꯕ ꯄꯣꯄꯤ ꯊꯥꯕ ꯌꯥꯔꯣꯏ, ꯄꯣꯄꯤ ꯀꯜꯇꯤꯚꯦꯁꯟ ꯇꯧꯕ ꯌꯥꯔꯣꯏ, ꯇꯨꯡꯒꯤ ꯌꯨꯝꯕꯤꯔꯣꯜꯗ ꯁꯣꯔꯛꯀꯅꯤ ꯍꯥꯏꯕꯁꯦ, ꯃꯁꯤꯒꯤ ꯂꯝꯕꯤꯁꯤꯗ ꯎꯠꯅꯕ ꯍꯣꯠꯅꯔꯛꯄꯗ ꯉꯁꯥꯏ ꯍꯥꯏꯔꯤꯕ ꯇꯧꯈ꯭ꯔꯤꯕ ꯆꯍꯤ ꯃꯌꯥꯝ ꯃꯣꯏ ꯇꯧꯔꯒ ꯂꯥꯛꯈ꯭ꯔꯤꯕ ꯃꯌꯥꯝ, ꯄꯩꯁꯥ ꯃꯌꯥꯝꯁꯤ ꯇꯥꯟꯁꯤꯜꯂꯒ ꯑꯩꯈꯣꯏꯒꯤ ꯑꯇꯣꯞ ꯑꯇꯣꯞꯄ ꯀ꯭ꯔꯥꯏꯝ ꯃꯌꯥꯝ ꯑꯃ ꯊꯣꯛꯇꯅ ꯃꯁꯤꯒꯤ ꯀꯩꯅꯣꯁꯤꯡꯁꯤ, ꯁꯤꯒꯤ ꯐꯦꯛꯇꯔ ꯃꯌꯥꯝꯁꯤ ꯃꯔꯛꯁꯤꯗꯒꯤ ꯍꯧꯖꯤꯛꯁꯤ ꯃꯁꯤ ꯏꯃꯦꯖ ꯑꯃ ꯄꯨꯈꯠꯅꯕ ꯁꯤꯒꯤ ꯃꯣꯏꯒꯤ ꯂꯩꯔꯤꯕ CSOꯁꯤꯡꯁꯤꯅ ꯅꯍꯥꯟꯗꯒꯤ ꯀꯔꯤꯝꯇ ꯍꯥꯏꯗꯅ ꯍꯟꯗꯛ 2026ꯇꯒꯤ ꯄꯣꯄꯤ ꯊꯥꯕ, ꯑꯗꯨꯁꯨ ꯀꯥꯡꯄꯣꯛꯄꯤ ꯗꯤꯁꯇ꯭ꯔꯤꯛꯀꯤ ꯃꯅꯨꯡꯒꯤ ꯍꯥꯏꯀꯣ, ꯍꯥꯏꯗꯤ ꯑꯇꯣꯞꯄꯒꯤ ꯀꯩꯅꯣꯗꯤ ꯎꯗꯦ ꯄꯥꯛ ꯄꯟꯕ꯫ ꯑꯗꯨꯕꯨ ꯃꯣꯏꯅ ꯍꯥꯏꯔꯛꯏꯕ ꯄꯣꯠꯁꯤꯗ ꯑꯩꯈꯣꯏꯅ ꯌꯦꯡꯕ ꯌꯥꯔꯤꯕꯁꯤ ꯏꯃꯦꯖ ꯑꯃ ꯀꯟꯅꯕ, ꯀꯝꯃ꯭ꯌꯨꯅꯤꯇꯤ ꯑꯃ ꯉꯁꯥꯏꯒꯤ ꯄꯣꯄꯤ ꯊꯥꯏ ꯍꯥꯏꯕꯁꯤ ꯃꯤꯌꯥꯝꯅ ꯂꯣꯏꯅ ꯈꯪꯉꯝꯕ ꯄ꯭ꯔꯨꯐ ꯃꯌꯥꯝ ꯑꯃ ꯂꯩꯔꯕ, ꯑꯗꯨꯝꯕ ꯀꯩꯅꯣꯁꯤ ꯔꯦꯀꯣꯔꯠ ꯃꯌꯥꯝ ꯑꯃ ꯂꯩꯈ꯭ꯔꯕꯅꯤꯀꯣ꯫ ꯐꯥꯕ, ꯀꯔꯤ ꯇꯧꯕ, ꯑꯗꯒꯤ ꯖꯪꯒꯜ ꯀꯣꯛꯊꯣꯛꯄꯒꯤ ꯐꯣꯔꯦꯁ ꯑꯦꯔꯤꯌꯥ ꯃꯈꯩꯁꯤ ꯂꯣꯏꯅ ꯀꯩꯅꯣ ꯇꯧꯗ, ꯗꯤꯐꯣꯔꯦꯁꯇꯦꯁꯟ ꯇꯧꯗꯅ ꯀ꯭ꯂꯥꯏꯃꯦꯠꯀꯤ ꯀꯔꯤꯒꯤ ꯆꯦꯟꯖ ꯂꯥꯛꯄꯒꯤ ꯁꯤ ꯃꯔꯝ ꯐꯦꯛꯇꯔ ꯃꯌꯥꯝꯁꯤ ꯂꯥꯛꯄꯅꯤꯅ ꯍꯧꯖꯤꯛꯁꯤ ꯃꯥꯂꯦꯝ ꯃꯤꯌꯥꯝꯅ ꯈꯪꯉꯦ꯫ ꯀꯨꯀꯤ ꯀꯝꯃ꯭ꯌꯨꯅꯤꯇꯤꯒꯤ ꯀꯩꯅꯣꯁꯤꯡꯁꯤꯅ ꯂꯩꯔꯤꯕ ꯃꯅꯤꯄꯨꯔꯒꯤ ꯖꯪꯒꯜꯒꯤ ꯀꯩꯅꯣꯁꯤꯁꯦ ꯂꯣꯏꯅ ꯀꯣꯛꯊꯣꯛꯑꯒ ꯄꯣꯄꯤ ꯊꯥꯏ ꯍꯥꯏꯕꯁꯤ ꯈꯪꯉꯛꯄꯁꯤꯅ ꯃꯁꯤꯒꯤ ꯀꯨꯞꯁꯟꯅꯕ ꯍꯣꯠꯅꯕꯒꯤ ꯐꯦꯛꯇꯔ ꯑꯃ ꯂꯩꯔꯦ꯫ ꯑꯅꯤꯁꯨꯕꯗ ꯌꯥꯝꯅ ꯏꯝꯄꯣꯔꯇꯦꯟ ꯑꯣꯏꯕ ꯀꯩꯅꯣꯅ, ꯄꯣꯄꯤ ꯊꯥꯔꯒ ꯑꯩꯈꯣꯏꯒꯤ ꯀꯥꯅꯤ ꯂꯂꯣꯜꯂꯒ ꯁꯤꯒꯤ ꯀꯩꯅꯣꯁꯤꯡꯁꯤꯅ ꯇꯧꯕꯁꯤꯅ ꯇꯨꯡ ꯀꯣꯏꯅ ꯆꯠꯄ ꯌꯥꯔꯣꯏꯁꯦ ꯃꯣꯏꯒꯤ ꯍꯧꯖꯤꯛꯇ ꯈꯪꯉꯛꯄ ꯍꯥꯏꯇꯥꯔꯦ꯫ ꯃꯣꯏꯁꯦ ꯑꯗꯨꯝꯕꯒꯤ ꯐꯦꯛꯇꯔ ꯑꯃꯁꯨ ꯑꯣꯏꯒꯅꯤ꯫ ꯃꯔꯝꯗꯤ ꯃꯣꯏꯒꯤ ꯍꯧꯔꯛꯏꯕ ꯇꯨꯡꯒꯤ ꯀꯨꯀꯤꯒꯤ ꯂꯩꯔꯤꯕ ꯀꯝꯃ꯭ꯌꯨꯅꯤꯇꯤ ꯃꯌꯥꯝꯁꯤ ꯃꯔꯛꯁꯤꯒꯤ ꯅꯍꯥꯁꯤꯡꯁꯤ ꯗ꯭ꯔꯒꯇ ꯑꯦꯗꯤꯛ ꯆꯨꯔꯒ ꯃꯌꯥꯝ ꯑꯃ ꯂꯩꯁꯤꯜꯂꯛ